Matam mamada mama ngangi lukrabina mama masak sak thong bugida wajaram badu masidi ningthirabi mama wama phangjarabada mama nupi nanganta sakhum sangduna sak thonggatpa hokre is nga si thong na sembiro haige khalli sidi kari haina kaudu no khangdre dai tabiri bro nga si thong na ba amuk te sembiraro haima tabidra jala Gorgo di nongalakpa amam mangan sinarpa matamdagi nganta yahoraga haksang sajel oina koichat chalurabagi tungda yunggi maning saksanggi maning thonglomda laktuna thonggi ahoma khul amada thajman bibulo na yengjarami masagi ahan me saktam moiriba athiba saktam masimakna mawi kai thigo nupa mo helle magi nupi mapu mayokna na phaminna duna puning pen yengyo phawba ngamandre ayo thajman min taram lagadra chopanang tare dai thajman bisi ai khoide laglaga mau oiraga hen phajab hengalagli asum yenglaga pen manairaktre ai as ai isak asina kam daudawri ai asi nungthil asi yumda laira roida kadaidano thaba am sururagi himai pema ikang mukangida karino himagi sana nangna maning thong marum masida namahai namit kumdendana tamna layum layam liwasibo mauna sakum jangdana sak tagat kre nga si thong na ba sembiro haibasibo nang mutadabro hiya sumang mangonda lemna karino imongi tauba yaba thabak taudana laiba yadrabro nangbo saigang saya maning mahada koiro lo libadubu kari layo narabno ninangbo as tu min laibiro iman kari sukhang bonate I kaibana sire lohong bagini haidana sam kara haudu set nan kok thok pire ai di pura gorgo hangoy aibu oire ni pale himai pema no puno ningida madugi oire ko nangna koiro lo libadi hey mi nangang mataruno isa mong phajaba laite chalo sumang masida nga se thong na ba semlaro mamai thangdadi mama ngangbina imungdagi nga du puthorokduna gorgo du seonana ba pirabada sumangi machi amada phamduna semba hore marakta yunggi thongjawromda thajman bi thorokpra haiduna hek yenglammi haima nga semba haibidra bro sukuin sem ju karino aingonda ka sauri dalo ayo nga sema kari hairoige saudeda sem loirabane sem lordi pusimbirak lo numit se ayo hre thong na batawrase ima se sak lamani raiba
ꯒꯣꯔꯒꯣ ꯑꯁꯦꯡꯕ ꯉꯥꯗꯨ ꯄꯨꯗꯨꯅ ꯆꯪꯂꯛꯂꯦ. ꯉꯥꯗꯨ ꯆꯥꯛꯈꯨꯝꯗ ꯊꯅꯝꯂꯒ ꯊꯨꯅꯃꯛ ꯃꯄꯥꯟꯂꯣꯝꯗ ꯃꯈꯣꯡ ꯊꯥꯡꯗꯣꯔꯛꯏ. ꯍꯥꯏꯃ ꯀꯗꯥꯏꯗ ꯆꯠꯂꯕꯅꯣ? ꯑꯩꯗꯤ ꯆꯥꯛꯈꯨꯝꯗ ꯏꯇꯣꯝꯇ ꯂꯩꯕꯁꯦ ꯏꯃꯥꯅ ꯃꯅꯤꯡ ꯊꯣꯡꯒꯤꯁꯤꯗ ꯇꯝꯅ ꯂꯥꯏ ꯂꯩ ꯍꯥꯏꯕꯗꯣ ꯌꯥꯝ ꯀꯤꯖꯩꯌꯦ. ꯑꯌꯣ ꯀꯗꯥꯏꯗꯒꯤ ꯇꯝꯅ ꯂꯥꯏꯅꯣꯗ ꯎꯆꯦꯛ ꯎꯔꯦꯡ ꯀꯣꯟꯊꯧ ꯂꯥꯕ ꯑꯃꯒ ꯑꯃꯣꯝ ꯑꯃꯒ ꯂꯩꯕꯅꯤ. ꯈꯣꯡ ꯈꯣꯡꯗꯅ ꯂꯨꯈꯥ ꯀꯣꯝꯗꯒꯤ ꯆꯒꯨꯝ ꯆꯅꯥꯏ ꯆꯥꯕ ꯂꯥꯛꯄꯅꯤꯗ. ꯏꯁ ꯃꯥꯅ ꯍꯥꯏꯖꯤꯜꯂꯤꯁꯤ ꯌꯦꯡꯉꯨ. ꯎꯆꯦꯛꯅꯕꯨ ꯂꯣꯛ ꯈꯨꯕꯔꯅꯦ? ꯀꯨꯏꯔꯣꯏꯌꯦ. ꯏꯟꯁꯥꯡꯁꯦ ꯊꯨꯅ ꯊꯣꯡꯒꯦꯕ. ꯐꯥꯟꯁꯨ ꯄꯤꯔꯛꯀꯦ. ꯐꯝꯂꯒ ꯏꯅꯥꯛꯇ ꯉꯥꯏꯌꯣꯕ. ꯑꯩ ꯉꯝꯂꯔꯣꯏꯗ. 이마ꯕꯨ ꯉꯥꯏꯍꯜꯂꯣ. 이루ꯖꯕꯁꯨ ꯂꯣꯏꯔꯛꯂꯅꯤ. ꯑꯩꯗꯤ ꯇꯧꯕ ꯉꯝꯗꯣ ꯉꯥ ꯊꯣꯡꯕ ꯆꯥꯃꯤꯟꯅꯁꯤ ꯍꯥꯏꯔꯨꯔꯒꯦ. ꯃꯧ ꯑꯅꯧꯕꯤꯒꯤ ꯌꯦꯟꯁꯥꯡ ꯀꯝꯗꯧꯋꯤ ꯍꯪꯕꯗ ꯈꯨꯝꯐꯝ ꯈꯪꯗ꯭ꯔꯦ. ꯆꯥꯔꯒ ꯍꯦꯛꯇ ꯌꯦꯡꯍꯜꯂꯒꯦ. ꯑꯁꯨꯝꯅ ꯒꯣꯔꯒꯣ ꯃꯥꯒꯤ ꯆꯥꯅꯕ ꯃꯔꯨꯞ ꯃꯣꯡꯉꯝꯒꯤ ꯌꯨꯝꯗ ꯆꯠꯈꯤꯔꯝꯃꯤ. ꯊꯥꯖꯃꯥꯟꯕꯤꯁꯨ ꯒꯣꯔꯒꯣꯅ ꯁꯦꯝꯂꯝꯕ ꯉꯥ ꯑꯗꯨ ꯊꯣꯡ ꯊꯥꯛꯄ ꯍꯧꯈ꯭ꯔꯦ. ꯑꯌꯨꯛ ꯅꯨꯡꯊꯤꯜꯒꯤ ꯃꯇꯝꯗ ꯒꯣꯔꯒꯣꯅ ꯃꯥꯒꯤ ꯑꯊꯤꯕ ꯁꯛꯇꯝ ꯑꯗꯨꯒꯤꯗꯃꯛ ꯏꯀꯥꯏꯖꯕꯅ ꯊꯥꯖꯃꯥꯟꯕꯤꯗꯒꯤ ꯂꯥꯞꯊꯣꯛꯅ ꯂꯩꯖꯅꯕ ꯍꯣꯠꯅꯔꯤꯕ ꯄꯨꯝꯕ ꯑꯗꯨ ꯊꯥꯖꯃꯥꯟꯕꯤꯁꯨ ꯈꯪꯂꯝꯃꯤ. ꯃꯗꯨꯒꯤꯗꯃꯛ ꯊꯥꯖꯃꯥꯟꯕꯤꯅ ꯌꯥꯝꯅ ꯅꯨꯡꯉꯥꯏꯖꯔꯝꯗꯦ. ꯃꯇꯝ ꯈꯨꯗꯤꯡꯗ ꯒꯣꯔꯒꯣꯒꯤ ꯃꯁꯥꯅ ꯃꯁꯥꯕꯨ ꯍꯟꯊꯅ ꯈꯟꯖꯕ ꯋꯥꯈꯜ ꯑꯗꯨꯗꯒꯤ ꯊꯩꯗꯣꯛꯅꯕ ꯃꯥꯅ ꯍꯣꯠꯅꯖꯔꯝꯃꯤ. ꯂꯦꯞꯇꯅ ꯆꯠꯂꯤꯕ ꯃꯇꯝꯒꯤ ꯈꯣꯡꯆꯠꯇ ꯍꯧꯖꯤꯛꯇꯤ ꯅꯨꯃꯤꯗꯥꯡ ꯋꯥꯏꯔꯝ ꯌꯥꯆꯪꯕ ꯃꯇꯝ ꯑꯣꯏꯔꯛꯇꯨꯅ ꯊꯥꯖꯃꯥꯟꯕꯤ ꯌꯨꯝꯒꯤ ꯃꯧ ꯑꯃ ꯑꯣꯏꯕꯒꯤ ꯌꯥꯆꯪꯕꯒꯤ ꯙꯨꯞ ꯊꯥꯎꯃꯩ ꯊꯥꯗꯨꯅ ꯂꯥꯏꯕꯨꯡ ꯁꯦꯝꯕ ꯃꯄꯨꯕꯨ ꯈꯨꯔꯨꯝꯖꯈ꯭ꯔꯦ. ꯃꯍꯧꯁꯥꯒꯨꯝ ꯅꯨꯃꯤꯠ ꯃꯌꯨꯝ ꯍꯦꯛ ꯆꯪꯈꯤꯕꯗꯒꯤ ꯃꯤꯠꯅ ꯀꯨꯞꯄꯗ ꯒꯣꯔꯒꯣꯒꯤ ꯁꯛꯇꯝ ꯍꯣꯡꯈ꯭ꯔꯦ. ꯃꯍꯥꯛꯀꯤ ꯐꯖꯔꯕ ꯁꯛꯇꯝ ꯑꯗꯨꯗ ꯑꯣꯟꯊꯣꯛꯈ꯭ꯔꯦ. ꯊꯥꯖꯃꯥꯟꯕꯤ ꯑꯍꯥꯟꯕꯗꯗꯤ ꯌꯥꯝꯅꯃꯛ ꯍꯩꯅꯔꯝꯗꯦ. ꯇꯁꯦꯡꯅꯃꯛ ꯇꯣꯉꯥꯟ ꯇꯣꯉꯥꯟ ꯃꯤꯑꯣꯏ ꯑꯅꯤꯒ ꯂꯣꯏꯅꯕꯒꯨꯝꯂꯝꯃꯤ. ꯑꯗꯨꯕꯨ ꯃꯃꯩꯊꯪꯗꯗꯤ ꯃꯥꯁꯨ ꯁꯥꯙꯥꯔꯟ ꯑꯣꯏꯗ꯭ꯔꯕ ꯃꯑꯣꯡ ꯑꯁꯤꯗ ꯑꯗꯨꯃꯛ ꯍꯩꯅꯔꯛꯂꯦ. ꯑꯩꯗꯤꯅꯦ ꯌꯥꯝ ꯅꯨꯡꯉꯥꯏꯇꯕ, ꯍꯥꯏꯐꯝꯁꯨꯅꯦ ꯈꯪꯗꯕ, ꯄꯥꯡꯒꯜꯁꯨ ꯊꯣꯛꯇꯕ ꯑꯃ ꯂꯩꯔꯦꯅꯦ. ꯀꯔꯤ ꯋꯥꯅꯣ? ꯑꯩꯉꯣꯟꯗ ꯍꯥꯏꯕ ꯌꯥꯗꯕ ꯋꯥꯔꯣ? ꯑꯩꯈꯣꯏꯗ ꯂꯩꯕꯁꯤ ꯌꯥꯝꯅ ꯅꯨꯡꯉꯥꯏꯇ꯭ꯔꯕ꯭ꯔꯣ? ꯅꯨꯡꯉꯥꯏꯗ, ꯃꯗꯨꯒꯤ ꯋꯥ ꯅꯠꯇꯦꯌꯦ. ꯌꯦꯡꯉꯨ, ꯅꯈꯥꯗ ꯏꯅꯥꯎ ꯑꯃ ꯂꯩꯗꯅ, ꯏꯆꯟ ꯑꯃ ꯂꯩꯗꯅ, ꯃꯈꯣꯏ ꯇꯥꯆꯧ ꯀꯥꯏꯅ ꯀꯧꯒꯗꯕ ꯑꯗꯨꯁꯨ ꯂꯩꯇ꯭ꯔꯦ. ꯅꯪꯉꯣꯟꯗ ꯑꯩꯅ ꯀꯧꯗꯣꯏꯁꯤꯕꯨ ꯀꯔꯤ ꯍꯥꯏꯅ ꯀꯧꯗꯣꯏꯅꯣ? ꯑꯩꯗꯤ ꯑꯩꯒꯤ ꯃꯌꯥꯝꯒ ꯃꯥꯟꯅꯗꯕ ꯃꯑꯣꯡꯁꯤꯗ ꯍꯩꯅꯗ꯭ꯔꯕ ꯍꯥꯏꯅ ꯊꯋꯥꯏꯕꯨ ꯋꯥꯔꯨꯔꯦꯗ. ꯏꯔꯥꯏ ꯂꯥꯏꯕ ꯋꯥꯗꯨꯒꯤ ꯑꯣꯏꯔꯦꯀꯣ. ꯍꯩꯃꯥ, ꯀꯃꯥꯏꯅ ꯂꯥꯏꯔꯤꯕꯅꯣ? ꯀꯔꯤ ꯍꯥꯏꯅ ꯀꯧꯗꯣꯏꯅꯣꯕ? ꯅꯪ ꯑꯃꯨꯛꯇ ꯍꯥꯏꯔꯛꯎꯅꯦ. ꯍꯣꯏꯅꯦ, 이라이 라이브라 하이부 루라미네. ꯑꯁꯨꯝꯅ ꯃꯇꯩ ꯃꯅꯥꯎ ꯑꯅꯤꯅ ꯅꯨꯡꯁꯤꯅ ꯋꯥꯔꯤ ꯁꯥꯟꯅꯔꯤꯉꯩ ꯑꯁꯨꯝ ꯊꯣꯛꯎ ꯇꯝꯈꯤꯕꯅ ꯊꯥꯖꯃꯥꯟꯕꯤꯅ ꯒꯣꯔꯒꯣꯒꯤ ꯈꯨꯅꯤꯡꯊꯧꯗ ꯁꯤꯔꯤꯕ ꯊꯣꯛꯎ ꯍꯥꯏꯕꯗ ꯊꯣꯛꯂꯕ ꯁꯅꯥ ꯈꯨꯗꯣꯞ ꯌꯥꯏꯑꯣꯏꯕꯤ ꯑꯗꯨ ꯎꯔꯛꯂꯝꯃꯤ. ꯏꯁ, ꯑꯩꯗꯤ ꯅꯍꯥꯟ ꯃꯈꯩ ꯎꯗꯦꯌꯦ. ꯁꯅꯥ ꯈꯨꯗꯣꯞ ꯐꯖꯕ ꯑꯃ ꯁꯤꯔꯝꯃꯤꯌꯦ. ꯑꯃꯨꯛꯇ ꯌꯦꯡꯒꯦꯅꯦ, ꯌꯥꯝ ꯐꯖꯩꯌꯦ. ꯀꯔꯤꯅꯣ ꯅꯪꯒꯤ ꯈꯨꯗꯣꯞꯇꯣ? ꯑꯃꯨꯛꯇ ꯌꯦꯡꯒꯦ ꯍꯥꯏꯔꯒ ꯇꯨꯃꯤꯟ ꯑꯉꯥꯎꯕ ꯃꯤꯗꯧꯅ ꯂꯩꯔꯤꯁꯤꯗꯤ. ꯃꯕꯨꯛ ꯐꯠꯇ꯭ꯔꯤꯁꯤ ꯌꯦꯡꯉꯣꯕ. ꯑꯃꯨꯛꯇ ꯌꯦꯡꯖꯒꯦ ꯍꯥꯏꯕꯩ ꯋꯥꯅꯤ.
ꯑꯣꯏꯒꯦ ꯍꯥꯏꯖꯔꯣꯏꯌꯦ. ꯊꯥꯖꯃꯥꯟ ꯃꯤꯅ ꯈꯨꯗꯣꯞ ꯑꯗꯨ ꯄꯥꯏꯗꯨꯅ ꯌꯦꯡꯖꯒꯦ ꯍꯟꯅ ꯍꯟꯅ ꯍꯥꯏꯖꯔꯕꯗ ꯒꯣꯔꯒꯣꯅ ꯃꯈꯨꯠꯇꯒꯤ ꯈꯨꯗꯣꯞ ꯂꯧꯊꯣꯛꯇꯨꯅ ꯊꯥꯖꯃꯥꯟꯕꯤꯗ ꯄꯤꯔꯝꯃꯤ. 이씨, 바자그랬다 시디. 아시금 무사나 구독대 아무것도 우지들이해. 룸룸 라오이 먹을 냠라이. 이씨, 이사세 이두 우승 크레미 베노. 민 땅맘다바 떠봉함이 방암다바 방방함이 하이나리바 시디. 숨레드나. 보나막 구독 아시나가 만바 수아이나 오람니. 마시 구독시다 삼 구독 아마나테. 토 하이바 그러면 토이 하이바 라이 구독 야외비 하이브더니 아요 까나는 딱 리브노 로이는 강남 리브시나 구독 아시기 말함디 이마 파우드 강대 마이비 라이 파우가 잡 마너레니 다즈만비 구독 어두 아이기 타와이니 하이는 칸거다 보니 낭 마두 망그러버디 아이디 로이레해 구독 아시기 말합니다. 지바마다수 하이도고 야되고 어두가 까다이되기 로우르거노 까나나 삐럭거노 아이나 아잉원 항락거노 종딱딱고 야돼 종딱수 딱 로이고 타즈만 미디 골고는 앙리버도 따블레이티 구독도 먹고 시즌 그래. 타즈만 미는 구독 어두마 사이 쿠닝 더우더 시질로우더기 강하우드나 완타드나 파몽나 하이터기보다 고르고 야는 각라미 쿨레이 투나 막 타즈만 미 쿠트기 따오로 구독 어두 마기 쿠트 시질라미 투나 막 타즈만 미기 마사 빠이르고 노엄두나 하굿나바 아마디 마밋 방통나바 하이람미 고르고는 타즈만 비 하이나 거우두나 마사 노엄두나 파나까나 한나나 거우두나수 타즈만 비 마밋 방키드레 고르고 또방 강람데 니사 얌 티람 고르고기 파컷부 컨젤라두 따바데기 마마앙앙비 루크라비수 마코이 나피성람이 하이 이마기 사나 까리 떠오나라바노 아두 팽나 까우나리바보 답나 ngang 까리 토보기사나 이마 다즈만비가 거야니 돈 무슨 알리 돈냉들이 하이드나 아솜무와리 사나가 밤람바네바 아스카람 하이드브노 강레다 아목당 아이나 라오름라가 ज्ञानमांगलगा लोन तागरेने आइने ताजमानबी आइना कौरगा मासा पायरगा हंजिन नोमला जोंगता तादरेने करम तौनी सीधी मां 이마이 빼마 까람보와노네 사나 낭나 마붕앙 루삭루라브라호 라요 딜로 나라브라 까다이 이마 옌게 투나막 마마마차 아니나 타즈만 미부 마팜 차나 포타할래 마마앙앙비나 비운 타운 이행라가 아둥아이 마기 누판 딱피람바 만트런싱 닝싱자드나 감타비리 메쿠 카르기 뚱다디 타즈만비 쇼르 사닝 따나 혼두나 닝티나 포타레 구동 티닝아이 오이드레 사나 이베모 타즈만비 나 사두고 가라 농아이라브로 아스 꼭시 양아오이마 링바야디 아이암 tumningli tumlagema
이마, 와래야, năng 와라니 tum러로다. 얌 탱래. 농공아 락라니. 예난 뭐공 그래네. Hey, tum ning lava di nang gipamong da. Sang laga tum tok luro. Ima di mau siya na yadre. Matom tatalo pa yadri. Mako awi hai ba mayawi ne. 타즈만비는 선아 구도비아요비 두 마쿠타 시루부득이 캉하우드는 갸안 망두나 하이터기버세 이라이라이브 독도어만나테 하이브시 고르고는 캉람 마람마시막나 농안링의 맘링의 마tamda 고뚜나 용기 마파는 토럭람에 마우사르기 하우나 고르고나 마기 구도바시르기 까리군바 마핵 니저버다 아직 봄펌 까나군바 아무때나수 우로이 따로이다 봄펌 티리버니 ngasi sumagi mabukning dalaiba ni janing mapumadu gidamak asik pakana su taroi uroi dabam phama mathiraklai He pat kilarembo. Kori domok maral lai tabi ai nupi tajaman bibo awa ba pipiri bano. Magi awa ba na ba pumba kudak tapalo na tabadeba nang yasemwari pumba loy na makahidok lagani. Tajaman bibo so kadab lai rabadi kudo yayo biya siso hanjarage. Masi pair nungai dra hairga. Hey nawa boy gidore ne ngonda. Gorgo. Ay wa sitabiyo. Pomna mapung pa wa hai besidi taibang asida kak laite. Pomna mapung pa rabadi taibang de hing na taibang kumai yauru bagi mahaw do panglaroy. Maram masimagnani taibang sembi balaining tau magna meoi bagi pun siu kalai hai mapung pada bawat padu tana hing baduni taibang pan mapun si kudo yayoi biya sinana hak pung asidi awat apa lai tan palale nahak na pam jaba nung si jaruba masak matau sangkholabi tha zaman biga wai thung na hale taibang nakana gumamat na su phangam draba na kinagun namana na kisaktam mani shubasni masi samatakta awat pa apa makuling tu haibada kurup ya biazuna minna kupatapi bani adubu ai khangi naki awat pasodamak leiri leikigani kurup basi maramda kana khangan bayade Wari pun menang dari punging losen na tanggadabani. Masih ungan satrabadi aso kudong tibanang ni. Hai bawa pamsing sinana bawa waheli. Oi de bangangali. Madu punamak ayak kang. Nungai basi tom ta nungai bakak yaram de. Sa minnarga hawi ta minnarga uminnarga nungai bani. Ponsi sopa aigi ma. Ay nupi marup mapang sing dagi ay giya sing balot laga ay nungay na hing mangam jaroy nahang na piba kudob yayoy biya si haw jing magpar ki sing tha daraga na phamda mok hanjarage masi lot na ba ho na bada ay yam na wale nati gorgo amuk tatap thago kudob adubu kana kangan nganu aron moina thammo hairu wagi ahan ma maramdi
ꯅꯍꯥꯛꯀꯤ ꯌꯥꯏꯐꯅꯕꯒꯤꯗꯃꯛꯇꯅꯤ ꯃꯇꯤꯛ ꯃꯒꯨꯟ ꯂꯩꯕ ꯈꯨꯗꯣꯞ ꯑꯗꯨꯕꯨ ꯀꯂꯛ ꯃꯤꯍꯧꯕꯗꯒꯤ ꯅꯍꯥꯛꯀꯤ ꯌꯦꯛꯅꯕ ꯊꯣꯛꯂꯛꯀꯅꯤ ꯍꯥꯏꯕꯅꯤ ꯑꯅꯤꯁꯨꯕꯗ ꯈꯨꯗꯣꯞ ꯌꯥꯏꯑꯣꯏꯕꯤ ꯑꯗꯨꯒꯤ ꯋꯥꯔꯤ ꯑꯃ ꯂꯩ ꯈꯨꯗꯣꯞ ꯑꯗꯣ ꯑꯗꯨꯉꯩ ꯂꯩꯁꯦꯡꯉꯩ ꯃꯇꯝꯗ ꯂꯥꯏ ꯁꯥꯔꯣꯏ ꯉꯥꯔꯣꯏꯁꯤꯡꯒꯤ ꯂꯛꯇꯒꯤ ꯄꯥꯡꯒꯜꯂꯕ ꯃꯪꯗꯥꯅꯤ ꯀꯧꯕ ꯁꯥꯔꯣꯏꯅ ꯄꯥꯏꯔꯝꯕꯅꯤ ꯂꯥꯏꯔꯝꯂꯦꯟꯒꯤ ꯄꯥꯔꯝ ꯄꯨꯔꯝ ꯊꯨꯒꯥꯏꯕꯒꯤ ꯃꯔꯥꯜꯗ ꯃꯥꯕꯨ ꯂꯌꯥꯝꯅ ꯁꯤꯕꯒꯤ ꯗꯟꯗꯤ ꯄꯤꯈꯤ ꯑꯗꯨꯕꯨ ꯃꯪꯗꯥꯅꯤꯗꯤ ꯂꯥꯏꯔꯝꯂꯦꯟꯒꯤ ꯁꯥꯔꯣꯏ ꯉꯥꯔꯣꯏ ꯑꯣꯏꯕꯅ ꯑꯍꯤꯡꯕ ꯑꯃꯗꯤ ꯑꯁꯤꯕ ꯍꯥꯏꯕ ꯑꯅꯤ ꯑꯁꯤꯒꯤ ꯃꯔꯛꯇ ꯂꯩꯔꯤ ꯃꯍꯥꯛ ꯍꯧꯖꯤꯛ ꯑꯍꯤꯡꯕ ꯑꯃꯁꯨ ꯑꯣꯏꯗ꯭ꯔꯦ ꯑꯁꯤꯕ ꯑꯃꯁꯨ ꯑꯣꯏꯗ꯭ꯔꯦ ꯍꯧꯖꯤꯛꯁꯨ ꯃꯪꯗꯥꯅꯤꯅ ꯃꯥꯒꯤ ꯈꯨꯗꯣꯞ ꯑꯁꯤꯇꯕꯨ ꯈꯧꯔꯥꯡꯅ ꯊꯤꯔꯤꯕꯅꯤ ꯈꯨꯗꯣꯞ ꯑꯁꯤ ꯐꯪꯈ꯭ꯔꯕꯗꯤ ꯃꯍꯥꯛ ꯑꯃꯨꯛ ꯍꯟꯅ ꯑꯍꯤꯡꯕ ꯁꯥꯔꯣꯏ ꯑꯣꯏꯔꯛꯄꯁꯨ ꯌꯥꯏ ꯂꯌꯥꯝ ꯄꯨꯝꯕꯅ ꯈꯨꯗꯣꯞ ꯑꯁꯤ ꯄꯥꯏꯅꯤꯡꯗ꯭ꯔꯕꯗ ꯑꯩꯍꯥꯛꯅ ꯈꯨꯗꯣꯞ ꯑꯁꯤ ꯆꯍꯤ ꯆꯥ ꯀꯌꯥ ꯄꯥꯏꯔꯛꯄꯅꯤ ꯑꯗꯨꯕꯨ ꯅꯍꯥꯛꯅ ꯑꯩꯒꯤ ꯍꯥꯏꯖꯕ ꯇꯥꯕꯤꯗꯨꯅ ꯑꯩꯕꯨ ꯈꯨꯗꯣꯡꯊꯤꯕꯗꯒꯤ ꯀꯟꯈꯤꯕ ꯑꯗꯨꯒꯤꯗꯃꯛ ꯅꯪꯉꯣꯟꯗ ꯁꯤꯟꯅꯈꯤꯕꯅꯤ ꯑꯆꯝꯕ ꯇꯥꯏꯕꯪ ꯃꯤꯑꯣꯏ ꯑꯃꯅ ꯈꯨꯗꯣꯞ ꯑꯁꯤ ꯍꯦꯛ ꯁꯤꯖꯤꯜꯂꯨꯕꯗ ꯃꯪꯗꯥꯅꯤ ꯍꯥꯏꯕ ꯁꯥꯔꯣꯏ ꯑꯁꯤꯅ ꯃꯥꯒꯤ ꯈꯨꯗꯣꯞ ꯂꯩꯔꯤ ꯍꯥꯏꯕꯒꯤ ꯁꯤ ꯅꯤꯡꯁꯤꯡꯍꯟꯒꯅꯤ ꯃꯔꯝ ꯑꯁꯤ ꯂꯩꯕꯅ ꯂꯥꯏꯔꯝꯂꯦꯟꯒꯤ ꯄꯔꯝ ꯄꯨꯔꯝꯕꯨ ꯀꯥꯏꯗꯅꯕ ꯅꯍꯥꯛꯀꯤꯁꯨ ꯑꯄꯦꯟꯕ ꯑꯣꯏꯖꯅꯕ ꯑꯩꯍꯥꯛꯅ ꯅꯍꯥꯛꯀꯤ ꯁꯛꯇꯝ ꯑꯅꯤ ꯂꯩꯖꯔꯣ ꯇꯥꯏꯕꯪ ꯃꯤꯑꯣꯏ ꯂꯛꯇꯒꯤ ꯇꯣꯞ ꯇꯣꯞꯄ ꯑꯣꯏꯖꯔꯣ ꯍꯥꯏꯅ ꯊꯧꯖꯥꯟ ꯄꯤꯈꯤꯕꯅꯤ ꯌꯦꯡꯉꯨ ꯍꯧꯖꯤꯛ ꯅꯍꯥꯛꯅ ꯈꯨꯗꯣꯞ ꯑꯁꯤ ꯑꯩꯉꯣꯟꯗ ꯍꯟꯗꯣꯛꯂꯕꯗꯤ ꯃꯇꯝ ꯆꯨꯞꯄꯒꯤ ꯑꯣꯏꯅ ꯅꯍꯥꯛꯀꯤ ꯍꯥꯟꯅꯒꯤ ꯁꯛꯇꯝ ꯑꯗꯨꯗ ꯂꯩꯕ ꯇꯥꯏꯅꯦ ꯒꯣꯔꯒꯣ ꯒꯣꯔꯒꯣ ꯃꯥꯒꯤ ꯈꯨꯗꯣꯞ ꯑꯁꯤ ꯄꯥꯠꯀꯤ ꯂꯥꯏꯔꯦꯝꯕꯗ ꯍꯟꯗꯣꯛꯂꯒꯦ ꯈꯜꯂꯝꯕꯅꯤ ꯑꯗꯨꯕꯨ ꯃꯥꯒꯤ ꯁꯛꯇꯝ ꯑꯁꯤ ꯍꯥꯟꯅꯒꯤ ꯁꯛꯇꯝ ꯑꯗꯨꯗ ꯃꯇꯝ ꯆꯨꯞꯄꯒꯤ ꯑꯣꯏꯅ ꯂꯩꯔꯒꯅꯤ ꯍꯥꯏꯅ ꯂꯥꯏꯔꯦꯝꯕꯅ ꯇꯥꯛꯄꯤꯔꯛꯄ ꯑꯁꯤꯗꯗꯤ ꯈꯟꯐꯝ ꯑꯃ ꯈꯪꯂꯝꯗꯦ ꯋꯥꯒꯅꯨꯅꯦ ꯒꯣꯔꯒꯣ ꯈꯨꯗꯣꯡꯊꯤꯕ ꯃꯤꯀꯨꯞ ꯂꯥꯛꯄꯗ ꯑꯩꯕꯨ ꯅꯤꯡꯁꯤꯡꯂꯛꯎ ꯍꯥꯏꯈ꯭ꯔꯕ ꯑꯗꯨꯅꯤ ꯅꯍꯥꯛꯀꯤ ꯂꯣꯏꯅꯕꯤꯗ ꯀꯔꯤꯒꯨꯝꯕ ꯃꯈꯜ ꯑꯃꯠꯇꯒꯤ ꯈꯨꯗꯣꯡ ꯊꯤꯒꯗꯕ ꯂꯩꯇꯦ ꯃꯇꯝ ꯆꯨꯞꯄꯗ ꯃꯃꯜ ꯅꯥꯏꯗ꯭ꯔꯕ ꯃꯇꯤꯛ ꯃꯒꯨꯟ ꯂꯩꯔꯕ ꯈꯨꯗꯣꯞ ꯑꯗꯨꯒꯤ ꯃꯄꯨ ꯑꯣꯏꯗꯨꯅ ꯂꯩꯕꯕꯨ ꯄꯥꯝꯗ꯭ꯔꯤꯕ ꯀꯔꯤꯒꯤꯅꯣ ꯑꯃꯔꯣꯝꯗ ꯅꯍꯥꯛ ꯑꯄꯪꯕ ꯃꯤꯑꯣꯏ ꯑꯃ ꯅꯠꯇꯦ ꯌꯥꯝꯅ ꯋꯥꯈꯜ ꯂꯩꯕ ꯑꯁꯦꯡꯕ ꯃꯤꯑꯣꯏꯅꯤ ꯃꯗꯨꯒꯤ ꯈꯨꯗꯝꯗꯤ ꯅꯍꯥꯛ ꯉꯁꯤ ꯐꯥꯎꯕ ꯈꯨꯗꯣꯞ ꯌꯥꯏꯑꯣꯏꯕꯤ ꯑꯃꯒꯤ ꯃꯄꯨ ꯑꯣꯏꯕꯒꯤ ꯆꯥꯎꯊꯣꯛꯆꯕ ꯅꯥꯄꯜ ꯍꯥꯏꯕꯗꯨ ꯂꯩꯇꯦ ꯇꯁꯦꯡꯅꯃꯛ ꯇꯉꯥꯏ ꯐꯗ꯭ꯔꯕ ꯃꯇꯥꯡꯗꯨꯗ ꯅꯍꯥꯛꯅ ꯈꯨꯗꯣꯞ ꯑꯁꯤ ꯀꯥꯟꯅꯕ ꯂꯧꯏ ꯑꯁꯨꯝꯅ ꯄꯥꯠꯀꯤ ꯂꯥꯏꯔꯦꯝꯕ ꯑꯗꯨꯅ ꯒꯣꯔꯒꯣꯕꯨ ꯋꯥꯈꯜ ꯃꯨꯟꯅ ꯈꯟꯊꯔꯒ ꯑꯆꯦꯠꯄ ꯐꯤꯔꯦꯞ ꯂꯧꯅꯕ ꯊꯦꯝꯖꯤꯜꯂꯝꯃꯤ ꯂꯣꯏꯅꯅ ꯁꯥꯔꯣꯏ ꯐꯠꯇꯕ ꯑꯗꯨꯕꯨ ꯃꯥꯏꯊꯤꯕ ꯄꯤꯔꯒ ꯅꯤꯡꯇꯝꯅ ꯄꯨꯟꯁꯤ ꯆꯨꯞꯄꯒꯤ ꯈꯨꯗꯣꯞ ꯑꯗꯨꯒꯤ ꯂꯦꯡꯗ꯭ꯔꯕ ꯃꯄꯨ ꯑꯣꯏꯕ ꯍꯥꯏꯕꯁꯤꯗꯤ ꯈꯨꯗꯣꯞ ꯑꯗꯨ ꯄꯥꯏꯔꯤꯕ ꯃꯤꯑꯣꯏ ꯑꯃꯗꯗꯤ ꯌꯥꯝꯅ ꯂꯥꯏꯅ ꯊꯣꯛꯄ ꯋꯥꯐꯝꯅꯤ ꯋꯥꯈꯜ ꯃꯨꯟꯅ ꯇꯧ ꯍꯥꯏꯅ ꯊꯦꯝꯖꯤꯜꯂꯝꯃꯤ ꯑꯁꯨꯝꯅ ꯃꯃꯩ ꯊꯪꯗꯗꯤ ꯒꯣꯔꯒꯣ ꯌꯨꯝꯒꯤ ꯃꯥꯏꯀꯩꯗ ꯑꯃꯨꯛ ꯍꯜꯂꯛꯂꯝꯃꯤ ꯍꯧꯖꯤꯛꯇꯤ ꯑꯃꯝ ꯃꯉꯥꯟ ꯁꯤꯟꯅꯔꯛꯂꯕꯗ ꯒꯣꯔꯒꯣ ꯃꯥꯒꯤ ꯑꯁꯦꯡꯕ ꯁꯛꯇꯝꯅ ꯍꯟꯖꯤꯜꯂꯛꯂꯦ